ꯕꯤꯁꯃꯤꯜꯂꯥꯍꯤꯔ ꯔꯍꯃꯥꯅꯤꯔ ꯔꯍꯤꯝ꯫ BP ꯂꯩꯕ, BPꯒꯤ ꯂꯥꯏꯅꯥꯅ ꯅꯥꯗꯨꯅ ꯂꯩꯔꯕ ꯃꯤꯄꯨꯝ ꯈꯨꯗꯤꯡꯃꯛꯀꯤꯗꯃꯛꯇ ꯀꯥꯟꯅꯔꯕ ꯗꯨꯋꯥ ꯑꯃ ꯈꯪꯃꯤꯟꯅꯁꯤ꯫ BP ꯂꯩꯕ ꯍꯥꯏꯔꯤꯁꯤ ꯃꯤꯄꯨꯝ ꯈꯨꯗꯤꯡꯃꯛ ꯂꯣꯏꯅꯃꯛ BPꯗꯤ ꯂꯩꯒꯅꯤ, ꯕ꯭ꯂꯗ ꯄ꯭ꯔꯦꯁꯔ ꯍꯥꯏꯔꯤꯕ BPꯒꯤ ꯁꯤ ꯂꯩꯒꯅꯤ꯫ ꯑꯗꯨꯒ ꯀꯅꯥ ꯀꯅꯥꯒꯨꯝꯕꯗ ꯍꯦꯟꯒꯠ ꯍꯦꯟꯊ ꯅꯥꯏꯕ, ꯀꯅꯥꯒꯨꯝꯕꯅ BP ꯌꯥꯝꯅ ꯋꯥꯡꯗꯅꯇ ꯂꯩꯕ, ꯀꯅꯥꯒꯨꯝꯕꯅ ꯅꯦꯝꯗꯅꯇ ꯂꯩꯕ, ꯁꯨꯒꯨꯝꯕꯗ ꯈꯦꯠꯅꯕꯒꯤꯅꯤ꯫ BP ꯂꯩꯕꯗꯤ ꯃꯤꯄꯨꯝ ꯈꯨꯗꯤꯡꯃꯛ ꯂꯣꯏꯅꯃꯛ ꯂꯩꯔꯤꯕꯅꯤ꯫ ꯉꯁꯤ ꯑꯩꯈꯣꯏꯅ ꯈꯪꯒꯗꯧꯔꯤꯕ ꯗꯨꯋꯥ ꯑꯁꯤꯗꯤ BP ꯍꯦꯟꯒꯠ ꯍꯦꯟꯊ ꯇꯧꯗꯨꯅ ꯂꯩꯔꯤꯕ, BPꯒꯤ ꯒꯨꯂꯤ ꯆꯥꯔꯤꯕ ꯃꯤꯑꯣꯏꯁꯤꯡꯒꯤꯗꯃꯛꯇꯅꯤ꯫ ꯌꯥꯝꯅ ꯀꯥꯟꯅꯔꯕ ꯑꯃꯗꯤ ꯐꯥꯏꯗꯥ ꯑꯣꯏꯔꯕ ꯗꯨꯋꯥꯅꯤ꯫ ꯃꯗꯨꯗꯤ ꯃꯁꯤꯒꯤꯗꯃꯛꯇ ꯑꯍꯥꯟꯕꯗ ꯑꯩꯈꯣꯏ ꯗꯨꯋꯥ ꯑꯃ ꯈꯪꯁꯤ꯫ والكاظمين الغيظ والعافين عن الناس والله يحب المحسنين ꯍꯥꯏꯔꯤꯕ ꯗꯨꯋꯥ ꯑꯁꯤ ꯅꯨꯡꯇꯤꯒꯤ 10ꯔꯛ 10ꯔꯛ ꯁꯣꯟꯕ, ꯅꯣꯡꯃ ꯐꯥꯎꯕ ꯃꯔꯛꯇ ꯂꯦꯞꯇꯕꯤꯗ ꯅꯨꯡꯇꯤꯒꯤ 10ꯔꯛ 10ꯔꯛ ꯑꯗꯨꯝ ꯁꯣꯟꯕ, BPꯒꯤ ꯂꯥꯏꯅꯥ ꯂꯩꯔꯤꯕ, BP ꯍꯦꯟꯒꯠ ꯍꯦꯟꯊ ꯇꯧꯔꯤꯕ ꯃꯤ ꯑꯗꯨꯒꯤꯗꯃꯛꯇ꯫ ꯏꯟꯁꯥꯜꯂꯥꯍ, ꯍꯥꯏꯔꯤꯕ ꯗꯨꯋꯥ ꯑꯁꯤ ꯅꯨꯡꯇꯤꯒꯤ ꯑꯗꯨꯃꯛ ꯁꯣꯟꯕꯒꯤ ꯍꯩꯅꯕꯤ ꯊꯝꯕ ꯇꯥꯔꯕꯗꯤ, ꯑꯩꯈꯣꯏꯗ ꯂꯩꯔꯤꯕ ꯕ꯭ꯂꯗ ꯄ꯭ꯔꯦꯁꯔꯒꯤ ꯑꯅꯥꯕ BP ꯑꯁꯤ ꯑꯜꯂꯥꯍꯅ ꯀꯟꯇ꯭ꯔꯣꯜꯗ ꯂꯩꯍꯟꯕꯤꯔꯛꯀꯅꯤ꯫ ꯃꯁꯤ ꯃꯤꯄꯨꯝ ꯈꯨꯗꯤꯡꯃꯛ ꯂꯣꯏꯅꯃꯛ ꯁꯣꯟꯕ ꯌꯥꯏ, ꯂꯩꯇꯕ ꯃꯤꯁꯤꯡꯁꯨ ꯂꯩꯔꯛꯇꯅꯤꯡꯉꯥꯏꯒꯤꯗꯃꯛꯇ, ꯂꯩꯕ ꯃꯤꯁꯤꯡꯁꯨ ꯃꯗꯨꯕꯨ ꯀꯟꯇ꯭ꯔꯣꯜꯗ ꯊꯝꯅꯤꯡꯉꯥꯏꯒꯤꯗꯃꯛꯇ ꯃꯤꯄꯨꯝ ꯈꯨꯗꯤꯡꯃꯛ ꯁꯣꯟꯕ ꯌꯥꯏ꯫ ꯃꯁꯤꯒꯤ ꯁꯣꯟꯕꯒꯤ ꯑꯀꯛꯅꯕ ꯀꯔꯤꯁꯨ ꯃꯇꯝ ꯂꯩꯇꯦ꯫ ꯀꯤꯁꯤ ꯚꯤ ꯋꯛꯇ, ꯃꯇꯝ ꯑꯃꯗ, ꯅꯠꯇ꯭ꯔꯒꯅ ꯅꯃꯥꯖ ꯑꯃꯒꯤ ꯃꯇꯨꯡꯗ ꯁꯣꯟꯕꯒꯤ ꯍꯩꯅꯕꯤ ꯑꯗꯨꯃꯛ ꯊꯝꯕ ꯌꯥꯏ꯫ ꯋꯖꯨ ꯌꯥꯎꯕ ꯌꯥꯎꯗꯕ ꯅꯥꯏꯗꯅ ꯑꯗꯨꯃꯛ ꯗꯨꯋꯥ ꯑꯁꯤ ꯁꯣꯟꯕ ꯌꯥꯏ꯫ ꯅꯨꯄꯤꯗ ꯍꯥꯏꯔꯒꯅ, ꯅꯨꯄꯤ ꯑꯣꯏꯕꯤꯁꯤꯡ ꯃꯁꯥ ꯁꯦꯡꯗꯕ ꯃꯇꯝꯗ ꯁꯣꯟꯕ ꯌꯥꯕ꯭ꯔꯥ ꯌꯥꯗꯕ꯭ꯔꯥ ꯍꯥꯏꯕ ꯑꯗꯨꯒꯤ ꯃꯇꯥꯡꯗꯅꯤ꯫ ꯃꯈꯣꯏꯒꯤꯗꯃꯛꯇꯁꯨ ꯃꯁꯤꯒꯤꯁꯤ ꯀꯨꯔꯥꯟꯒꯤ ꯑꯥꯌꯥꯠꯄꯨꯗꯤ ꯀꯨꯔꯥꯟꯒꯤ ꯑꯥꯌꯥꯠꯅꯤ, ꯁꯨꯔꯦ ꯑꯥꯂꯤ ꯏꯝꯔꯥꯟꯗ ꯌꯥꯎꯕ ꯀꯨꯔꯥꯟꯒꯤ ꯑꯥꯌꯥꯠꯅꯤ꯫ ꯀꯨꯔꯥꯟꯒꯤ ꯑꯥꯌꯥꯠꯅꯤ ꯈꯜꯂꯒ ꯅꯠꯇꯕꯤꯗ ꯗꯨꯋꯥ ꯑꯣꯏꯅ ꯇꯣꯉꯥꯟ ꯇꯣꯉꯥꯟꯅ, ꯍꯥꯏꯕꯗꯤ والكاظمين الغيظ والعافين عن الناس والله يحب المحسنين꯫ ꯍꯧꯖꯤꯛ ꯑꯩꯅ ꯁꯣꯟꯈ꯭ꯔꯤꯕ ꯑꯗꯨꯃꯥꯏꯅ ꯂꯦꯞꯄ ꯂꯦꯞꯄꯒ ꯁꯣꯟꯕ ꯀꯔꯤꯁꯨ ꯀꯥꯏꯗꯦ꯫ ꯃꯁꯥ ꯁꯦꯡꯗꯕ ꯃꯇꯝꯗꯁꯨ, ꯁꯦꯡꯕ ꯃꯇꯝꯗꯁꯨ ꯑꯗꯨꯃꯛ ꯁꯣꯟꯕꯗ ꯀꯔꯤꯁꯨ ꯀꯥꯏꯗꯦ꯫ ꯑꯗꯨꯅ ꯑꯩꯈꯣꯏ ꯈꯨꯗꯤꯡꯃꯛ ꯍꯥꯏꯔꯤꯕ ꯗꯨꯋꯥ ꯑꯁꯤ ꯁꯣꯟꯃꯤꯟꯅꯁꯤ꯫ ꯑꯃꯗꯤ ꯃꯔꯨ ꯑꯣꯏꯅ ꯕ꯭ꯂꯗ ꯄ꯭ꯔꯦꯁꯔꯒꯤ, BPꯒꯤ ꯂꯥꯏꯅꯥꯅ ꯅꯥꯗꯨꯅ ꯑꯋꯥꯕ ꯑꯣꯏꯔꯕ, ꯒꯨꯂꯤ ꯆꯥꯗꯨꯅ ꯂꯦꯜꯂꯤꯕ ꯃꯤꯑꯣꯏꯁꯤꯡꯗ ꯗꯨꯋꯥ ꯑꯁꯤ ꯑꯩꯈꯣꯏ ꯌꯧꯍꯟꯅꯤꯡꯉꯥꯏꯒꯤ ꯍꯣꯠꯅꯁꯤ꯫ ꯑꯩꯈꯣꯏꯒꯤ ꯃꯇꯦꯡꯗꯒꯤ ꯀꯅꯥꯒꯨꯝꯕ ꯃꯤ ꯑꯃ ꯀꯥꯟꯅꯕ ꯐꯪꯈꯤꯕ ꯇꯥꯔꯕꯗꯤ, ꯃꯗꯨꯗꯒꯤ ꯏꯟꯁꯥꯜꯂꯥ ꯑꯜꯂꯥꯍ ꯇꯥꯂꯥꯅ ꯑꯗꯨꯒꯤ ꯁꯋꯥꯕ ꯑꯩꯈꯣꯏꯗꯁꯨ ꯐꯪꯍꯟꯕꯤꯒꯅꯤ꯫ ꯃꯤꯄꯨꯝ ꯈꯨꯗꯤꯡꯃꯛꯇ ꯌꯧꯍꯟꯅꯤꯡꯉꯥꯏꯒꯤꯗꯃꯛꯇꯗꯤ ꯂꯝꯕꯤ ꯑꯅꯤ ꯑꯍꯨꯝ ꯁꯨꯏ꯫ ꯑꯃꯅ ꯀꯔꯤꯅꯣ, ꯑꯩꯅ ꯉꯁꯤ ꯚꯤꯗꯤꯑꯣ ꯑꯁꯤ ꯊꯦꯡꯅꯔꯦ, ꯑꯩ ꯏꯁꯥ BPꯒꯤ ꯂꯥꯏꯅꯥ ꯂꯩꯇꯦ, ꯍꯦꯟꯒꯠ ꯍꯦꯟꯊ ꯅꯥꯏꯗꯦ꯫ ꯀꯅꯥꯒꯨꯝꯕ ꯃꯤ ꯃꯔꯤ ꯃꯇꯥ, ꯑꯩꯈꯣꯏꯒꯤ ꯃꯔꯤ ꯃꯇꯥꯗ BPꯒꯤ ꯂꯥꯏꯅꯥ ꯅꯥꯗꯨꯅ ꯂꯩꯔꯤꯕ ꯃꯤꯁꯤꯡꯗ ꯚꯤꯗꯤꯑꯣ ꯑꯁꯤ ꯁꯤꯌꯔ ꯇꯧꯔꯒ ꯃꯈꯣꯏꯗ ꯈꯪꯍꯜꯂꯒ ꯑꯃꯜ ꯑꯁꯤ ꯇꯧꯍꯟꯕ, ꯑꯗꯨꯁꯨ ꯑꯦꯛ ꯃꯇꯦꯡ ꯑꯃꯅꯤ꯫ ꯃꯔꯨ ꯑꯣꯏꯕ ꯃꯇꯦꯡ ꯑꯃꯅ, ꯉꯁꯤ ꯑꯩꯅ ꯚꯤꯗꯤꯑꯣ ꯑꯁꯤ ꯊꯦꯡꯅꯔꯦ꯫ ꯊꯦꯡꯅꯔꯤꯕ ꯚꯤꯗꯤꯑꯣ ꯑꯁꯤꯗ ꯑꯍꯥꯟꯕꯗ ꯑꯩꯈꯣꯏꯅ ꯆꯦꯅꯦꯜ ꯑꯁꯤ ꯁꯕꯁꯀ꯭ꯔꯥꯏꯕ ꯇꯧꯁꯤꯟꯕꯤꯕ, ꯑꯅꯤꯁꯨꯕꯗ ꯆꯦꯅꯦꯜ ꯑꯁꯤꯗ ꯂꯥꯏꯛ ꯇꯧꯕ, ꯍꯥꯏꯕꯗꯤ ꯊꯥꯒꯠꯂꯛꯂꯤꯕ ꯚꯤꯗꯤꯑꯣ ꯑꯁꯤꯕꯨ ꯂꯥꯏꯛ ꯇꯧꯕ, ꯑꯃꯗꯤ ꯃꯈꯥꯗ ꯀꯣꯃꯦꯟꯗ ꯏꯁꯥꯒꯤ ꯑꯄꯥꯝꯕ ꯑꯐꯕ ꯋꯥꯍꯩ ꯐꯣꯡꯗꯣꯛꯄꯤꯔꯛꯄ ꯑꯁꯤꯅ ꯃꯔꯝ ꯑꯣꯏꯔꯒ ꯍꯔ ꯃꯤꯄꯨꯝ ꯈꯨꯗꯤꯡꯃꯛꯅ, ꯌꯦꯡꯂꯤꯕ ꯃꯤꯄꯨꯝ ꯈꯨꯗꯤꯡꯃꯛꯅ ꯚꯤꯗꯤꯑꯣ ꯑꯁꯤꯕꯨ ꯂꯥꯏꯛ ꯇꯧꯕ ꯇꯥꯔꯕꯗꯤ, ꯌꯨꯇꯨꯕꯀꯤ ꯃꯤꯠꯌꯦꯡꯗ ꯃꯈꯣꯏꯅ ꯎꯕ ꯃꯇꯝꯗ ꯚꯤꯗꯤꯑꯣ ꯑꯁꯤ ꯃꯌꯥꯝꯅ ꯄꯥꯝꯅꯕ ꯚꯤꯗꯤꯑꯣꯅꯤ ꯍꯥꯏꯅ ꯈꯜꯂꯒ ꯑꯇꯣꯞꯄ ꯃꯤꯁꯤꯡꯗꯁꯨ ꯃꯊꯪ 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 ꯃꯈꯣꯏꯅ ꯌꯧꯍꯜꯂꯤ꯫ ꯑꯗꯨ ꯌꯧꯍꯟꯕꯗ ꯑꯩꯈꯣꯏ ꯈꯨꯗꯤꯡꯃꯛ ꯃꯇꯦꯡ ꯄꯥꯡꯃꯤꯟꯅꯁꯤ꯫ ꯑꯃꯗꯤ ꯆꯦꯅꯦꯜ ꯑꯁꯤ ꯁꯕꯁꯀ꯭ꯔꯥꯏꯕ ꯇꯧꯁꯤꯜꯂꯒ ꯊꯝꯕꯤꯌꯨ꯫ ꯏꯁꯂꯥꯝꯒꯤ ꯑꯣꯏꯕ ꯗꯨꯋꯥ ꯗꯔꯨꯁꯤꯡ, ꯗꯨꯋꯥꯒꯤ ꯃꯇꯦꯡꯅ ꯀꯔꯝꯅ ꯂꯥꯌꯦꯡꯒꯅꯤ ꯍꯥꯏꯕꯒꯤ ꯃꯇꯥꯡꯗ ꯃꯃꯥꯡꯗꯁꯨ ꯗꯨꯋꯥ ꯗꯔꯨꯠ ꯀꯌꯥ ꯊꯥꯒꯠꯆꯈ꯭ꯔꯕꯅꯤ, ꯑꯃꯗꯤ ꯃꯇꯨꯡ ꯇꯥꯔꯛꯄꯗꯁꯨ ꯏꯟꯁꯥꯜꯂꯥ ꯃꯌꯥꯝꯒꯤꯗꯃꯛꯇ ꯀꯥꯟꯅꯔꯕ ꯃꯇꯤꯛ ꯃꯒꯨꯟ ꯂꯩꯔꯕ ꯗꯨꯋꯥ ꯀꯌꯥ ꯊꯥꯒꯠꯆꯔꯛꯀꯅꯤ꯫ ꯔꯝꯖꯥꯟ ꯃꯨꯕꯥꯔꯛꯀꯤ ꯃꯇꯥꯡꯗꯁꯨ ꯔꯣꯖꯥꯒꯤ ꯃꯁꯥꯏꯜ ꯀꯌꯥꯁꯤꯡ ꯏꯟꯁꯥꯜꯂꯥ ꯊꯥꯒꯠꯆꯔꯛꯀꯦ꯫ ꯑꯗꯨꯅ ꯑꯩꯈꯣꯏ ꯆꯦꯅꯦꯜ ꯑꯁꯤ ꯁꯕꯁꯀ꯭ꯔꯥꯏꯕ ꯇꯧꯔꯒ ꯕꯦꯟ ꯑꯥꯏꯀꯣꯟꯗꯨꯗ ꯅꯝꯃꯒ ꯑꯣꯜꯗ ꯊꯝꯃꯒ ꯇꯥꯔꯕꯗꯤ, ꯑꯩꯈꯣꯏꯅ ꯊꯥꯒꯠꯂꯛꯄ ꯈꯨꯗꯤꯡꯃꯛ ꯑꯍꯥꯟꯕꯗ ꯅꯈꯣꯏꯒꯤ ꯅꯁꯥꯒꯤ ꯃꯣꯕꯥꯏꯜꯗ ꯅꯣꯇꯤꯐꯤꯀꯦꯁꯟꯒꯤ ꯖꯔꯤꯌꯥꯗ ꯌꯧꯔꯛꯀꯅꯤ꯫ ꯑꯗꯨꯅ ꯑꯩꯈꯣꯏ ꯈꯨꯗꯤꯡꯃꯛ ꯁꯕꯁꯀ꯭ꯔꯥꯏꯕ ꯇꯧꯃꯤꯟꯅꯁꯤ ꯑꯃꯗꯤ ꯆꯦꯅꯦꯜ ꯑꯁꯤꯕꯨ ꯁꯄꯣꯔꯠ ꯇꯧꯁꯤ, ꯏꯟꯁꯥ ꯑꯜꯂꯥꯍ꯫ ꯑꯜꯂꯥꯍ ꯇꯥꯂꯥꯅ ꯑꯩꯈꯣꯏ ꯈꯨꯗꯤꯡꯃꯛ, ꯍꯔ ꯃꯣꯃꯤꯟ ꯃꯨꯁꯜꯃꯥꯟ ꯈꯨꯗꯤꯡꯃꯛ ꯑꯜꯂꯥꯍꯒꯤ ꯑꯄꯥꯝꯕꯗ ꯄꯨꯟꯁꯤ ꯂꯦꯟꯕ ꯉꯝꯕꯒꯤ ꯄꯥꯡꯒꯜ ꯄꯤꯅꯕꯤꯕ ꯑꯣꯏꯁꯅꯨ꯫ ꯃꯇꯨꯡ ꯇꯥꯔꯛꯄ ꯄꯨꯟꯁꯤꯗꯁꯨ ꯑꯜꯂꯥꯍꯅ ꯌꯥꯗꯕ ꯊꯕꯛ ꯈꯨꯗꯤꯡꯃꯛꯇꯒꯤ ꯑꯩꯈꯣꯏ ꯂꯥꯞꯅ ꯂꯩꯕ ꯉꯝꯍꯟꯕꯤꯁꯅꯨ꯫ ꯃꯔꯝꯗꯤ ꯑꯩꯈꯣꯏꯅ ꯉꯁꯤ ꯂꯩꯔꯤꯕ ꯗꯨꯅꯤꯌꯥ ꯑꯁꯤꯗ ꯑꯩꯈꯣꯏꯒꯤ ꯑꯄꯥꯝꯕꯗ ꯄꯨꯟꯁꯤ ꯂꯦꯜꯂꯕꯁꯨ ꯑꯩꯒꯤ ꯄꯨꯟꯁꯤ ꯑꯗꯨꯃꯛ ꯍꯧꯈꯤꯒꯅꯤ꯫ ꯑꯜꯂꯥꯍꯒꯤ ꯑꯄꯥꯝꯕꯗ ꯄꯨꯟꯁꯤ ꯂꯦꯜꯂꯁꯨ ꯑꯩꯒꯤ ꯄꯨꯟꯁꯤꯗꯤ ꯑꯗꯨꯝ ꯍꯧꯈꯤꯒꯅꯤ꯫ ꯍꯧꯈ꯭ꯔꯤꯕ ꯄꯨꯟꯁꯤ ꯑꯁꯤꯗ ꯑꯩꯅ ꯇꯧꯈ꯭ꯔꯤꯕ ꯊꯕꯛꯁꯤꯡ ꯑꯗꯣ, ꯃꯗꯨꯒꯤ ꯃꯇꯥꯡꯗꯅꯤ ꯑꯜꯂꯥꯍꯒꯤ ꯃꯃꯥꯡꯗ ꯑꯩꯈꯣꯏꯅ ꯍꯌꯦꯡ ꯄꯥꯎꯈꯨꯝ ꯄꯤꯔꯨꯒꯗꯧꯔꯤꯕ ꯑꯁꯤ꯫ ꯑꯗꯨꯅ ꯑꯩꯈꯣꯏ ꯈꯨꯗꯤꯡꯃꯛ ꯑꯜꯂꯥꯍꯒꯤ ꯃꯃꯥꯡꯗ ꯂꯦꯞꯄꯨꯒꯅꯤ ꯍꯥꯏꯕ ꯑꯁꯤ ꯑꯩꯈꯣꯏꯒꯤ ꯊꯃꯣꯏꯗ ꯃꯇꯝ ꯈꯨꯗꯤꯡꯃꯛꯇ ꯂꯦꯡꯗꯅ ꯂꯩꯍꯜꯂꯒ ꯑꯜꯂꯥꯍꯒꯤ ꯑꯄꯥꯝꯕꯗ ꯄꯨꯟꯁꯤ ꯂꯦꯟꯅꯤꯡꯉꯥꯏꯒꯤ ꯍꯣꯠꯅꯁꯤ, ꯏꯟꯁꯥ ꯑꯜꯂꯥꯍ꯫